ꯃꯌꯥꯝ ꯌꯦꯟ ꯐ꯭ꯔꯥꯏ ꯃꯆꯥ ꯑꯝꯇꯪ ꯍꯥꯞꯆꯔꯤꯀꯣ꯫ ꯍꯥꯏ ꯃꯌꯥꯝ, ꯃꯌꯥꯝꯅ ꯑꯩꯅ ꯑꯗꯨꯝ ꯎ ꯊꯥꯕꯒꯤ ꯚꯤꯗꯤꯑꯣ ꯀꯩꯀꯥ ꯊꯥꯒꯠꯂꯀꯥꯟꯗ ꯃꯌꯥꯝꯅ ꯍꯩꯒꯨꯝꯕꯁꯨ ꯑꯗꯨꯝ ꯊꯥꯕꯤꯌꯣ ꯈꯣꯠꯂꯣ, ꯑꯗꯨꯝ ꯍꯥꯏꯗꯅ ꯀꯥꯟꯅꯕ ꯆꯥꯕ ꯌꯥꯕ ꯄꯣꯠ ꯑꯣꯏꯅ ꯊꯥꯕꯤꯌꯣ ꯈꯣꯠꯂꯣꯅ ꯑꯗꯨꯝ ꯍꯥꯏꯕꯤꯔꯛꯄꯗꯣ, ꯑꯗꯣ ꯑꯩꯈꯣꯏ ꯍꯩꯁꯨ ꯑꯗꯨꯝ ꯊꯥꯖꯩꯀꯣ꯫ ꯃꯃꯥꯡ ꯆꯍꯤꯁꯨ ꯆꯝꯄ꯭ꯔꯥ ꯌꯥꯝ ꯊꯥꯏꯌꯦ꯫ ꯑꯗꯨ ꯃꯃꯥꯡ ꯆꯍꯤ ꯊꯥꯕꯗ ꯂꯦꯝꯍꯧꯈꯤꯕ ꯆꯝꯄ꯭ꯔꯥ, ꯊꯥꯕ ꯉꯝꯈꯤꯗꯕ, ꯑꯗꯨ ꯑꯃꯨꯛ ꯀꯨꯝꯁꯤ ꯑꯃꯨꯛ ꯊꯥꯕ ꯂꯥꯛꯏꯅꯦꯕꯀꯣ꯫ ꯑꯩ ꯊꯥꯕ ꯂꯥꯛꯏꯁꯦ, ꯑꯩꯈꯣꯏ ꯃꯤ ꯇꯔꯨꯛ, ꯑꯩꯒꯤ ꯏꯃꯥꯟꯅꯕ ꯉꯥꯛꯇꯅꯦ, ꯀꯣꯀꯣꯅꯦ ꯇꯧꯔꯒ ꯂꯥꯛꯏꯕꯀꯣ꯫ ꯑꯗꯣ ꯆꯝꯄ꯭ꯔꯥꯁꯦ 200, 300ꯒꯤ ꯆꯥꯡ ꯂꯦꯝꯃꯦꯕ ꯃꯃꯥꯡ ꯆꯍꯤ ꯊꯥꯕ ꯉꯝꯍꯧꯗꯕꯁꯦ꯫ 200, 300ꯒꯤ ꯆꯥꯡ ꯂꯦꯝꯃꯦ꯫ ꯑꯗꯨꯗꯣ ꯉꯁꯤꯁꯦ ꯊꯥꯕ ꯂꯥꯛꯏꯅꯦ꯫ ꯑꯗꯣ ꯃꯌꯥꯝ ꯚꯤꯗꯤꯑꯣ ꯃꯈꯥ ꯇꯥꯅ ꯌꯦꯡꯃꯤꯟꯅꯁꯤꯀꯣ꯫ ꯆꯝꯄ꯭ꯔꯥꯁꯦ ꯁꯤꯗ ꯂꯩꯔꯦ꯫ ꯑꯁꯤꯒꯤꯁꯦ, ꯑꯁꯤ ꯃꯃꯥꯡ ꯆꯍꯤ ꯊꯥꯕ ꯉꯝꯈꯤꯗꯕꯒꯤ ꯂꯣꯛꯇ ꯊꯝꯕꯅꯦꯕꯀꯣ꯫ ꯑꯗꯨ ꯐꯖꯅ ꯒ꯭ꯔꯤꯟ ꯑꯣꯏ ꯂꯩꯔꯤꯁꯦ꯫ ꯁꯤꯗ ꯂꯣꯛꯀꯤ ꯏꯁꯤꯡ ꯂꯥꯛꯄꯅꯦꯕꯀꯣ꯫ ꯑꯗꯨ ꯃꯌꯥꯝꯁꯤꯗꯅ ꯂꯣꯛꯀꯤ ꯏꯁꯤꯡꯁꯦ ꯁꯤꯗ ꯁ꯭ꯇꯣꯛ ꯇꯧꯕ꯫ ꯃꯊꯛꯇ ꯆꯦꯟꯊꯔꯛꯄ, ꯑꯗꯨꯒ ꯁꯣꯝꯗꯁꯨ ꯇꯣꯉꯥꯟꯅ ꯑꯃ ꯂꯧꯊꯣꯛꯑꯦ ꯕ꯭ꯔꯥꯟꯁꯄꯨꯗꯤ꯫ ꯁꯤꯗ ꯏꯁꯤꯡ ꯂꯥꯛꯏꯁꯦ, ꯁꯤꯗ ꯎ ꯃꯔꯤ ꯃꯉꯥꯈꯛ ꯂꯩꯕꯩꯅꯤꯀꯣ꯫ ꯎ ꯀꯩꯁꯨ ꯌꯥꯝꯅ ꯂꯩꯕꯩ ꯅꯠꯇꯦ꯫ ꯁꯤ ꯎ ꯃꯔꯤ ꯃꯉꯥꯈꯛ ꯂꯩꯕꯗ ꯏꯁꯤꯡꯁꯦ ꯇꯠꯇꯕꯤꯗ ꯑꯗꯨꯝ ꯆꯍꯤ ꯆꯨꯞꯄ ꯇꯠꯇꯦ ꯃꯌꯥꯝ ꯁꯤꯒꯤ ꯏꯁꯤꯡꯁꯦ꯫ ꯑꯗꯨꯅ ꯎ ꯂꯩꯕꯒꯤ ꯀꯥꯟꯅꯕ ꯍꯥꯏꯕꯗꯨ ꯁꯤ ꯑꯣꯏꯔꯦ꯫ ꯆꯝꯄ꯭ꯔꯥꯁꯦ ꯁꯤ ꯂꯩꯔꯦ, ꯃꯌꯥꯝ ꯊꯥꯖꯤꯜꯂꯒꯦ꯫ ꯑꯗꯨꯗꯤ ꯁꯤꯅ, ꯁꯣꯝꯒꯤꯁꯤꯅ ꯑꯩꯈꯣꯏ ꯀꯩ ꯃꯈꯥꯗ ꯄ꯭ꯂꯥꯁꯇꯤꯛ ꯌꯥꯎꯕ, ꯁꯤꯒꯤꯁꯤꯅ ꯌꯥꯎꯗꯕꯤꯅꯦ, ꯐꯨꯝꯃ ꯊꯝꯕꯅꯦꯕꯀꯣ꯫ ꯐꯨꯝꯃ ꯊꯝꯕꯅꯦ꯫ ꯑꯗꯨ ꯁꯤꯁꯦ ꯇꯞꯅ ꯂꯧꯊꯣꯛꯇꯗꯤ ꯌꯥꯔꯔꯣꯏ꯫ ꯑꯗꯨꯒ ꯃꯌꯥꯝ ꯁꯤꯗꯅ ꯑꯩꯈꯣꯏ ꯏꯅꯥꯎꯅꯨꯄꯥꯅ ꯁꯤꯅ ꯍꯤꯗꯥꯛ ꯀꯥꯞꯅꯉꯥꯏꯅꯦꯕ꯫ ꯑꯩꯈꯣꯏꯒꯤ ꯉꯁꯥꯏ ꯆꯝꯄ꯭ꯔꯥ ꯊꯥꯒꯗꯕ ꯃꯐꯝꯗꯣ ꯃꯥꯅ ꯍꯥꯟꯅ ꯍꯤꯗꯥꯛ ꯀꯥꯞꯊꯣꯛꯑꯝꯃꯅꯦꯕ ꯃꯃꯥꯡꯗ, ꯅꯥꯄꯤ ꯀꯩꯀꯩ ꯄꯦꯡꯕ ꯉꯝꯗ꯭ꯔꯕꯅꯤꯅꯀꯣ꯫ ꯑꯗꯨꯒꯤ ꯃꯇꯨꯡꯗ ꯑꯩꯈꯣꯏꯅ ꯊꯥꯔꯛꯀꯗꯕ꯫ ꯑꯁ, ꯍꯤꯒꯨ ꯌꯥꯎꯔꯅꯨ ꯇꯨꯔꯕ꯫ ꯑꯣ, ꯁꯤꯕ ꯌꯥꯎꯔꯦ꯫ ꯌꯥꯎꯗꯦ, ꯁꯤꯗꯦ꯫ ꯁꯤꯗꯕꯅꯦ꯫ ꯁꯤꯕ ꯃꯥꯜꯂꯦ꯫ ꯑꯃ ꯁꯤꯔꯦ꯫ ꯑꯗꯨꯕꯨꯗꯤ ꯁꯤꯈ꯭ꯔꯦ꯫ ꯑꯃ ꯁꯤꯈ꯭ꯔꯦ꯫ ꯑꯃ ꯁꯤꯈ꯭ꯔꯦ꯫ ꯍꯣꯏ, ꯁꯤꯕꯁꯨ ꯌꯥꯎꯕ ꯇꯥꯕꯅꯤꯅꯦ꯫ ꯉꯝꯗꯕꯩ ꯊꯝꯃꯝꯕꯅꯤꯅꯀꯣ꯫ ꯑꯣꯀꯦ꯫ ꯃꯌꯥꯝ, ꯁꯤꯒꯤ ꯆꯝꯄ꯭ꯔꯥꯁꯤꯅ ꯑꯩꯈꯣꯏ ꯕꯥꯅ ꯊꯥꯕꯅꯦꯕꯀꯣ꯫ ꯁꯤ ꯂꯩꯔꯤꯈꯩꯁꯦ ꯁꯤ ꯆꯝꯄ꯭ꯔꯥ ꯉꯥꯛꯇꯅꯦ꯫ ꯁꯤꯁꯨ ꯆꯝꯄ꯭ꯔꯥꯅꯦ꯫ ꯁ꯭ꯋꯥꯏ ꯆꯝꯄ꯭ꯔꯥ ꯉꯥꯛꯇꯅꯦꯕꯀꯣ꯫ ꯑꯗꯨ ꯉꯁꯤ ꯑꯩꯈꯣꯏꯅ ꯊꯥꯗꯧꯔꯤꯕꯁꯤꯅꯀꯣ, ꯁꯤꯒꯤ ꯃꯐꯝꯁꯤꯅꯦꯕ꯫ ꯁꯤꯒꯤ ꯃꯐꯝꯁꯤꯅꯦꯕ꯫ ꯁꯤꯁꯦ ꯃꯃꯥꯡ ꯆꯍꯤ ꯑꯩꯅ ꯊꯥꯕꯅꯦ ꯁꯦ꯫ ꯁꯤꯁꯦ ꯑꯩꯅ ꯊꯥꯕꯅꯦ꯫ ꯑꯗꯨꯒ ꯁꯤꯒꯤꯁꯨ ꯃꯃꯥꯡ ꯆꯍꯤ ꯊꯥꯕꯅꯦꯕ꯫ ꯃꯃꯥꯡ ꯆꯍꯤ ꯊꯥꯕꯅꯦ꯫ ꯑꯗꯣ ꯁꯤꯒꯤ ꯁꯣꯝꯗ ꯊꯥꯗ꯭ꯔꯤꯕ, ꯁꯣꯝ ꯃꯃꯥꯡꯗ꯫ ꯁꯤ ꯃꯃꯥꯡꯗ ꯊꯥꯗ꯭ꯔꯤ꯫ ꯑꯥꯗ ꯏꯅꯥꯎꯅꯨꯄꯥꯅ ꯍꯤꯗꯥꯛ ꯀꯥꯞꯄꯤꯁꯦ꯫ ꯑꯁꯤ ꯃꯥꯅ ꯃꯃꯥꯡꯗ ꯂꯣꯏ ꯀꯥꯞꯊꯣꯛꯑꯅꯦꯕꯀꯣ ꯍꯤꯗꯥꯛꯁꯦ꯫ ꯁꯤ ꯅꯥꯄꯤꯈꯩꯁꯦ ꯂꯣꯏꯅ ꯁꯤꯈ꯭ꯔꯗꯣꯏꯅꯦ꯫ ꯑꯗꯨꯒ ꯑꯩꯈꯣꯏꯅ ꯁꯤ ꯃꯅꯤꯡꯗꯒꯤ ꯇꯧꯔ ꯇꯧꯔ ꯊꯥꯔꯛꯇꯣꯏꯅꯦꯕꯀꯣ꯫ ꯂꯥꯏꯔꯤꯛ ꯇꯝꯅ ꯉꯥꯛꯇ ꯂꯧ ꯃꯔꯧ, ꯂꯧ ꯃꯔꯧ, ꯂꯥꯏꯔꯤꯛ ꯀꯙꯩꯌꯥ ꯈꯠꯈꯤ ꯀꯗꯣꯏꯌꯥ꯫ ꯁꯛꯂꯪꯉꯥꯏꯅ ꯉꯥꯛꯇ ꯂꯧ ꯃꯔꯧ, ꯂꯧ ꯃꯔꯧ, ꯏꯔꯥꯡ ꯀꯗꯨꯔꯂꯛ ꯂꯣꯁꯨꯔ ꯋꯥꯏꯍꯣꯡ ꯀꯆꯥꯃ꯫ ꯂꯥꯏꯔꯤꯛ ꯇꯝꯅ ꯉꯥꯛꯇ ꯂꯧ ꯃꯔꯧ, ꯂꯧ ꯃꯔꯧ, ꯂꯥꯏꯔꯤꯛ ꯀꯙꯩꯌꯥ ꯈꯠꯈꯤ ꯀꯗꯨꯏꯌꯥ꯫ ꯁꯛꯂꯪꯉꯥꯏꯅ ꯉꯥꯛꯇ ꯂꯧ ꯃꯔꯧ, ꯂꯧ ꯃꯔꯧ, ꯏꯔꯥꯡ ꯀꯗꯨꯔꯂꯛ ꯂꯣꯁꯨꯔ ꯋꯥꯏꯍꯣꯡ ꯀꯆꯥꯃ꯫ ꯅꯨꯏꯅꯤꯀꯤ ꯄꯥꯃ꯫ ꯑꯁ, ꯑꯗꯨ ꯂꯧꯊꯣꯛꯑꯅꯨ, ꯍꯤꯗꯥꯛ ꯀꯥꯞꯈ꯭ꯔꯕꯅꯦ꯫ ꯋꯥ ꯌꯥꯝ ꯆꯤꯜꯂꯦ꯫ ꯁꯤꯔꯗꯧꯗꯨꯕꯨ ꯌꯦꯡꯁꯤ꯫ ꯃꯌꯥꯝꯁꯦ ꯉꯁꯥꯏ ꯊꯥꯈꯤꯕꯗꯨꯅꯦꯕꯀꯣ, ꯁ꯭ꯋꯥꯏꯁꯦ ꯂꯣꯏꯔꯦ꯫ ꯑꯗꯣ ꯍꯟꯗꯛꯅ ꯁ꯭ꯋꯥꯏꯁꯦ ꯊꯥꯗꯣꯏꯅꯦ꯫ ꯏꯅꯥꯎꯅ ꯍꯥꯟꯅ ꯍꯤꯗꯥꯛ ꯀꯥꯞꯄꯝꯕꯅꯦ ꯃꯃꯥꯡꯗ, ꯑꯩꯈꯣꯏꯅ ꯃꯅꯤꯡꯗ ꯏꯟꯅꯔꯛꯇꯣꯏꯅꯦ꯫ ꯄꯋꯥꯅꯤꯈꯤ ꯄꯥꯃ, ꯀꯩꯅꯤ ꯈꯤꯄꯥꯃ ꯃꯥꯅꯩ ꯌꯣꯌꯣ ꯅꯩ ꯑꯔꯤ꯫ ꯅꯨꯏꯅꯤ ꯈꯤꯄꯥꯃ, ꯄꯋꯥꯅꯤ ꯈꯤꯄꯥꯃ, ꯀꯩꯅꯤ ꯈꯤꯄꯥꯃ ꯃꯥꯅꯩ ꯌꯣꯌꯣ ꯅꯩ ꯑꯔꯤ꯫ ꯍꯩ, ꯍꯩ, ꯍꯩ꯫ ꯂꯥꯏꯔꯤꯛ ꯇꯝꯅ ꯉꯥꯛꯀ ꯂꯧ ꯃꯔꯧ ꯂꯧ ꯃꯔꯧ꯫ ꯂꯥꯏꯔꯤꯛ ꯀꯊꯩꯌꯥ ꯈꯠꯈꯤ ꯀꯗꯨꯏꯌꯥ꯫ ꯁꯛꯂꯉꯥꯏꯅ ꯉꯥꯛꯀ ꯂꯧ ꯃꯔꯧ ꯂꯧ ꯃꯔꯧ꯫ ꯏꯔꯥꯡ ꯀꯗꯨꯔꯂ ꯂꯣꯁꯨꯔ ꯋꯥꯏꯍꯨꯝ ꯀꯆꯥꯃ꯫ ꯃꯌꯥꯝ, ꯁꯤꯁꯦ ꯍꯩꯕꯥ ꯃꯅꯥꯅꯤꯀꯣ꯫ ꯑꯗꯨ ꯑꯩ ꯍꯩꯕꯥ ꯃꯅꯥ ꯍꯥꯏꯁꯦ ꯍꯩꯕꯥꯅꯤ꯫ ꯁꯤꯁꯦ ꯍꯣꯔꯦꯟ ꯆꯃꯦꯠꯀꯤ ꯑꯝꯇ ꯍꯦꯛꯈꯤꯒꯦ꯫ ꯁꯤꯁꯦ ꯍꯧꯖꯤꯛ ꯍꯤꯗꯥꯛ ꯀꯥꯞꯈ꯭ꯔꯗꯣꯏꯃꯤꯅꯀꯣ, ꯍꯣꯔꯦꯟ ꯍꯤꯗꯥꯛ ꯀꯥꯞꯇ꯭ꯔꯤꯉꯩꯗ ꯑꯝꯇ ꯍꯦꯛꯍꯧꯒꯦ ꯇꯧꯕꯅꯦ꯫ ꯗ ꯍꯩꯕꯥ ꯃꯅꯥꯁ꯫ ꯁꯤꯗꯤ ꯑꯩꯈꯣꯏ ꯄꯪꯆꯥ ꯆꯥꯕ ꯑꯣꯏꯇꯥꯔꯁꯨ ꯁꯤ ꯑꯣꯔꯒꯥꯅꯤꯛ ꯑꯣꯏꯗꯣꯏꯅꯤꯀꯣ꯫ ꯁꯤ ꯆꯥꯕꯅ ꯐꯩꯌꯦꯕ꯫ ꯃꯈꯣꯏ ꯆꯃꯦꯠꯁꯦ ꯁꯤ ꯂꯩꯔꯦ꯫ ꯑꯗꯨ ꯀꯩꯅꯣ, ꯃꯁꯛ ꯐꯣꯟ? ꯍꯋꯥꯏ ꯃꯇꯣꯟ? ꯍꯋꯥꯏ ꯃꯇꯣꯟ ꯍꯥꯏꯕ꯭ꯔꯥ? ꯑꯣꯀꯦ, ꯑꯗꯨ ꯁꯤ ꯍꯩꯕꯥ ꯃꯅꯥꯁꯤꯒ ꯈꯤꯇꯪ ꯆꯥꯝꯕꯤꯔꯣ꯫ ꯃꯣꯠꯄꯨꯗꯤ ꯃꯣꯠꯇꯦ ꯁꯤꯗꯤꯀꯣ꯫ ꯑꯁꯤꯕꯨꯗꯤ ꯃꯣꯠꯇꯦꯗ꯫ ꯑꯗꯨꯏꯁꯨ ꯑꯝꯇꯪꯒ ꯆꯥꯝꯕꯤꯔꯣ꯫ ꯍꯋꯥꯏ ꯃꯇꯣꯟ ꯂꯩꯔꯦ, ꯑꯗꯨꯒ ꯈꯥꯃꯦꯟ ꯑꯈꯥꯕ ꯂꯩꯔꯦ, ꯑꯗꯨꯒ ꯁꯤꯗ ꯃꯣꯔꯣꯛ ꯃꯦꯠꯄ ꯂꯩꯔꯦ꯫ ꯃꯌꯥꯝ ꯌꯦꯟ ꯐ꯭ꯔꯥꯏ ꯃꯆꯥ ꯑꯝꯇꯪ ꯍꯥꯞꯆꯔꯤꯀꯣ꯫ ꯁꯤꯗ ꯍꯧꯅꯉꯥꯏ ꯈꯔ ꯂꯩꯔꯤ꯫ ꯄꯨꯟꯁꯤꯁꯦ꯫ ꯌꯨꯝ ꯇꯥꯕ ꯍꯟꯗꯛ ꯁꯣꯁꯦꯜ ꯋꯥꯔꯛ ꯇꯧꯔꯒꯁꯦꯀꯣ꯫ ꯃꯌꯥꯝ, ꯁꯤꯒꯤꯁꯤꯅ ꯈꯥꯃꯦꯟ ꯑꯁꯤꯟꯕꯅꯤꯀꯣ꯫ ꯌꯥꯝ ꯆꯥꯎꯅ ꯊꯥꯗꯦ ꯍꯟꯗꯛꯇꯤ꯫ ꯏꯃꯥ ꯍꯣꯏꯁꯨ ꯂꯧ ꯌꯥꯝ ꯀꯟꯅ ꯆꯠꯄ ꯉꯝꯗꯦꯕ ꯍꯧꯖꯤꯛꯁꯦ꯫ ꯃꯌꯥꯝꯁꯤꯅ ꯄꯥꯟꯅꯤꯀꯣ, ꯄꯥꯟ ꯑꯅꯧꯕ ꯑꯅꯧꯕ ꯍꯥꯏꯗꯣ ꯁꯤꯗꯒꯤ ꯊꯠꯇꯣꯏꯅꯦ꯫ ꯄꯥꯟ ꯑꯅꯧꯕ ꯂꯩꯕ꯭ꯔꯥ ꯌꯦꯡꯉꯣ꯫ ꯃꯅꯨꯡꯗ, ꯂꯩꯕꯥꯛ ꯃꯅꯨꯡꯗ ꯎꯗꯦ꯫ ꯂꯩꯕꯥꯛ ꯃꯅꯨꯡꯗꯅꯤꯅ ꯎꯗꯦ ꯍꯥꯏꯁꯤꯗꯤ꯫ ꯇꯧꯔ ꯌꯦꯡꯉꯣ ꯍꯥꯏꯕ꯫ ꯂꯥꯛꯇ꯭ꯔꯤꯌꯦ꯫ ꯍꯧꯖꯤꯛ ꯈꯔ ꯋꯥꯠꯂꯤꯕ꯭ꯔꯥ? ꯑꯣ, ꯊꯤꯟꯗꯣꯛꯄꯅꯤꯀꯣ ꯑꯗꯨꯝ꯫ ꯑꯗꯨꯝ ꯊꯤꯟꯗꯣꯔꯛꯄꯅꯤ꯫ ꯍꯥꯎꯈ꯭ꯔꯕ ꯄꯥꯟ ꯑꯅꯧꯕꯒꯤ ꯈꯨꯍꯥꯎꯁꯤꯗꯤ ꯀꯩꯗ ꯍꯥꯏꯔꯨꯅꯤ꯫ ꯁꯣ꯫ ꯃꯌꯥꯝ ꯁꯤꯁꯦ ꯆꯍꯤ 2 ꯁꯨꯔꯕ ꯑꯣꯏꯗꯣꯏꯅꯤꯀꯣ꯫ ꯑꯩꯅ ꯊꯥꯕꯅꯦ ꯁꯤꯒꯤꯁꯤꯅ꯫ ꯅꯉꯣꯟꯗꯩ ꯈꯔ ꯋꯥꯡꯉꯦꯀꯣ꯫ ꯃꯅꯤꯡꯗꯁꯨ ꯃꯌꯥꯝ ꯊꯥꯕꯅꯦꯕꯀꯣ꯫ ꯁꯦꯡꯇꯣꯛꯄ ꯅꯪꯗꯕꯩꯅꯦ꯫ ꯁꯨꯃꯥꯏꯅ ꯅꯪꯗꯕꯩꯅꯦꯕ ꯑꯗꯨꯝ ꯁꯣꯡꯖꯤꯜꯂꯛꯑꯗꯤ ꯃꯅꯥꯁꯦ ꯉꯥꯡꯉꯛꯄꯅꯦꯕꯀꯣ꯫ ꯁꯤꯁꯨ ꯅꯠꯇꯦ, ꯁꯤꯗꯤ ꯃꯃꯥꯡ ꯈꯔ ꯊꯥꯈ꯭ꯔꯦ, ꯄꯥꯟꯕ ꯍꯧꯔꯦ꯫ ꯑꯗꯨꯗꯤ ꯁꯤ ꯌꯥꯝ ꯐꯖꯔꯦ꯫ ꯑꯗꯨ ꯁꯦꯡꯇꯣꯛꯇꯕ ꯍꯥꯏꯁꯦ ꯑꯗꯨꯝ ꯁꯨꯃꯥꯏꯅ ꯁꯣꯡꯍꯟꯗ꯭ꯔꯗꯤ ꯌꯥꯕꯅꯦꯕ꯫ ꯁꯤ ꯆꯍꯤ 2 ꯁꯨꯔꯕ ꯉꯥꯛꯇꯅꯦ ꯁꯤꯁꯦ꯫ ꯁꯨꯃꯥꯏꯅ꯫ ꯋꯥꯎ꯫ ꯋꯥꯡꯉꯦꯍꯦ꯫